ꯃꯌꯥꯝ, ꯉꯁꯤꯒꯤ ꯚꯤꯗꯤꯑꯣꯁꯦ ꯑꯊꯨꯝꯕꯗꯒꯤ ꯍꯥꯟꯅ ꯍꯧꯒꯠꯂꯒꯦꯀꯣ꯫ ꯑꯗꯣ ꯉꯁꯤꯗꯤ ꯏꯠꯈꯣꯂꯥꯗ ꯑꯩꯈꯣꯏ ꯅꯦꯅꯦ ꯍꯣꯏꯒꯤ ꯌꯨꯝꯗ ꯂꯥꯛꯏꯅꯤ꯫ ꯂꯩꯕꯥꯛꯀꯤ ꯆꯐꯨꯗ ꯐꯪꯕ ꯗꯣꯏꯗꯣ ꯑꯗꯨ ꯊꯤꯔꯤꯅꯦꯕ꯫ ꯑꯗꯣ ꯐꯪꯗꯦꯅꯦ꯫ ꯅꯦꯅꯦꯒꯤ ꯈꯖꯥ ꯄꯨꯒꯦ ꯇꯧꯕ, ꯈꯖꯥ ꯂꯩꯔꯝꯗ꯭ꯔꯦ꯫ ꯃꯥꯃꯣꯒꯤ ꯗꯍꯤ, ꯔꯁꯒꯨꯂꯥ, ꯑꯗꯩꯗꯤ ꯅꯦꯆꯧꯕꯤꯒꯤ ꯁꯤꯡꯒꯔꯥ ꯑꯣꯏꯅ ꯄꯨꯔꯅꯤ, ꯁꯤꯡꯒꯔꯥ ꯑꯣꯏꯅ ꯄꯨꯔꯒꯦ꯫ ꯍꯣꯏ꯫ ये, ये खाएगा बड़ू? खिलिए तो। ये खाना है बड़ू? आप खाएगा नहीं, फेंक देगा मामा। कौन सा बाबू? ये वाला? ꯑꯩ ꯐꯅꯦꯛ ꯄꯣꯔꯛꯑꯦ, ꯑꯩꯒꯤꯗꯤ ꯄꯣꯔꯛꯑꯦ꯫ ꯍꯥ? ꯏꯟꯅꯕꯒꯤꯁꯨ ꯂꯣꯏ ꯄꯣꯔꯛꯑꯦ꯫ ꯃꯑꯣꯡ ꯇꯥꯕꯅꯤ ꯌꯨꯝꯁꯤꯕꯣ꯫ ꯑꯩꯈꯣꯏ ꯔꯥꯖꯀꯤ ꯑꯥꯏꯗꯤꯌꯥꯅꯤꯅ꯫ ꯁꯦ ꯐꯝꯃꯒꯦ ꯉꯥꯏꯍꯥꯛ꯫ ꯒꯂꯥ ꯀꯩꯅꯣꯝ ꯇꯧꯔꯦ꯫ ꯑꯣꯏ ꯃꯥ꯫ ꯌꯧꯔꯛꯄꯒ ꯆꯥ ꯊꯛꯄ ꯈꯣꯠꯄ ꯇꯧꯕꯗ ꯁꯟꯙ꯭ꯌꯥ ꯇꯥꯈ꯭ꯔꯦ ꯃꯌꯥꯝ꯫ ꯑꯗꯩꯗꯤ ꯑꯁꯤ ꯌꯦꯡꯉꯨ, ꯅꯦꯅꯦ ꯍꯣꯏꯒꯤ ꯂꯥꯏꯇꯤꯡꯒꯁꯦ ꯐꯖꯗ꯭ꯔꯣ? ꯐꯖꯕꯅꯤ꯫ ꯅꯦꯅꯦ ꯍꯣꯏꯒꯤ ꯌꯨꯝꯁꯦ ꯑꯅꯧꯕ ꯁꯥꯕꯅꯦꯕ꯫ ꯑꯗꯩꯗꯤ ꯃꯈꯥꯗꯒꯤꯁꯨ ꯑꯃꯨꯛ ꯌꯦꯡꯍꯜꯂꯛꯀꯦ ꯑꯩ꯫ ꯃꯥꯃꯣꯅ ꯄꯣꯔꯣꯝ ꯂꯩꯔꯛꯑꯦ ꯑꯩꯈꯣꯏ ꯆꯥꯅꯕꯒꯤ ꯍꯥꯏꯗꯅ꯫ ꯑꯗꯩꯗꯤ ꯃꯧꯁꯨ ꯊꯣꯡꯕ ꯍꯧꯒꯠꯂꯝꯃꯦ, ꯑꯩꯁꯨ ꯆꯪꯉꯛꯏꯅꯦ ꯍꯧꯖꯤꯛꯇ, ꯑꯩꯅ ꯃꯊꯛꯇ ꯂꯩꯔꯤꯉꯩꯗ꯫ ꯃꯥꯗꯤ ꯀꯣꯏꯁꯜꯂꯛꯄꯅꯤ ꯅꯠꯇ꯭ꯔꯥ? ꯉꯁꯤ ꯍꯤꯟꯖꯥꯡꯁꯤꯗꯤ ꯍꯥꯎꯗꯣꯏ ꯄꯣꯠꯅꯤ꯫ ꯀꯣꯂꯤ ꯍꯋꯥꯏꯁꯨ ꯍꯥꯞꯄꯦ꯫ ꯃꯧꯁꯨ ꯌꯥꯝꯅ ꯆꯥꯛ ꯊꯣꯡꯕ ꯍꯩꯌꯦ꯫ ꯑꯗꯣ ꯉꯁꯤꯗꯤ ꯃꯧꯒꯤ ꯃꯈꯨꯠꯁꯨ ꯆꯥꯔꯅꯦꯕ ꯑꯩꯗꯤ꯫ ꯑꯗꯩꯗꯤ ꯉꯥꯁꯨ ꯕꯖꯥꯔ ꯇꯧꯕ ꯂꯣꯏꯔꯦ ꯃꯧꯅ꯫ ꯑꯁꯤꯅ ꯏꯔꯣꯟꯕꯒꯤ ꯑꯥꯂꯨ ꯌꯣꯡꯆꯥꯛ ꯐꯨꯠꯄ ꯂꯣꯏꯔꯦ꯫ ꯁꯤꯅ ꯏꯔꯣꯟꯕ ꯂꯣꯏꯔꯦ꯫ ꯁꯣꯝꯗꯅ ꯉꯥ ꯊꯣꯡꯕꯁꯨ ꯂꯣꯏꯔꯦ꯫ ꯀꯩꯅꯣꯅꯦ, ꯅꯅꯦꯝꯕꯣꯛꯅꯅꯦ, ꯂꯩꯔꯤꯉꯩꯗ ꯐꯣꯟꯁꯨ ꯇꯧꯔꯛꯏ꯫ ꯐꯣꯟꯁꯨ ꯇꯧꯔꯛꯏ꯫ ꯁꯤꯗ ꯂꯩꯔꯦ꯫ ꯏꯔꯣꯝꯕꯩꯔꯣ? ꯁꯤꯗ ꯂꯩꯔꯦ꯫ ꯊꯋꯥꯏ ꯌꯥꯎꯔꯕꯣ? ꯅꯪꯗꯤ ꯆꯥꯛ ꯆꯥꯗꯦ? ꯅꯪ ꯆꯥꯗꯦ? ꯉꯁꯤ ꯄꯣꯔꯣꯛ ꯑꯃꯅꯤ꯫ ꯃꯌꯥꯝ ꯑꯣꯛꯇ꯭ꯔꯁꯨ ꯂꯦꯝꯍꯟꯒꯅꯤ꯫ ꯑꯍꯥꯟꯕ ꯆꯪꯉꯣ꯫ ꯀꯅꯥ ꯆꯥꯗꯣꯏꯅꯣ? ꯀꯅꯥ? ꯃꯧ ꯊꯥꯕꯤꯌꯨ꯫ ꯃꯃꯥꯏ ꯍꯧꯔꯦ꯫ ꯃꯥꯏꯔꯦꯟ ꯀꯦꯟꯁꯦꯜ ꯇꯧꯔꯦ꯫ ꯃꯥꯏꯔꯦꯟ ꯆꯥꯔꯣꯏ꯫ ꯀꯦꯟꯁꯦꯜ ꯇꯧꯔꯦꯕ꯫ ꯆꯥꯛ ꯇꯣꯛ ꯂꯣꯏꯗꯅ ꯑꯩꯈꯣꯏ ꯀꯨꯝ ꯃꯊꯛ ꯀꯥꯈꯠꯂꯛꯑꯦꯕ꯫ ꯑꯩꯈꯣꯏ ꯄꯔꯨꯗꯤ ꯌꯦꯡꯉꯨ, ꯅꯨꯡꯉꯥꯏꯕꯗ ꯃꯥꯅ ꯂꯣꯏꯔꯤꯁꯦ ꯂꯣꯏꯔꯦꯗ꯫ ꯅꯦꯅꯦ ꯍꯣꯏꯗꯒꯤ ꯍꯜꯂꯅꯤ ꯉꯁꯤꯗꯤ꯫ ꯅꯦꯅꯦ ꯍꯣꯏꯗ ꯂꯩꯔꯛꯏꯁꯦ ꯅꯨꯃꯤꯠ ꯅꯤꯅꯤꯅꯤ ꯂꯩꯔꯛꯏꯁꯦ ꯅꯦꯅꯦ ꯍꯣꯏꯗ꯫ ꯑꯗꯣ ꯅꯍꯥꯟ ꯂꯥꯛꯑꯒ, ꯅꯨꯡꯊꯤꯜ ꯂꯥꯛꯑꯒ ꯅꯦꯅꯦ ꯍꯣꯏꯗ ꯆꯥꯛ ꯆꯥꯔꯦ꯫ ꯅꯣꯡꯉꯥꯜꯂꯒ ꯑꯃꯨꯛ ꯏꯅꯦꯝꯕꯣꯛꯀꯤ ꯃꯅꯥꯛꯇ ꯑꯃꯨꯛ ꯆꯠꯂꯨꯔꯦ, ꯆꯥꯛ ꯆꯥꯔꯨꯔꯦ ꯑꯥꯗ ꯑꯃꯨꯛ꯫ ꯑꯗꯩꯗꯤ ꯑꯩꯈꯣꯏ ꯑꯃꯨꯛ ꯅꯨꯡꯊꯤꯟꯗ ꯑꯃꯨꯛ ꯂꯥꯛꯑꯦ꯫ ꯂꯥꯛꯑꯒ ꯑꯩꯈꯣꯏ ꯅꯦꯅꯦ ꯍꯣꯏꯗ ꯁꯤꯗ ꯂꯩꯔꯦ꯫ ꯌꯦꯟ ꯊꯣꯡꯕꯒ ꯆꯥꯔꯦ꯫ ꯑꯗꯣ ꯚꯤꯗꯤꯑꯣ ꯇꯧꯕꯗꯤ ꯉꯝꯍꯧꯗ꯭ꯔꯦ, ꯃꯌꯥꯝ ꯂꯥꯡꯕꯒ ꯍꯔꯥꯎꯕꯒ ꯇꯧꯔꯤꯉꯩꯗꯅꯦ꯫ ꯑꯗꯣ ꯑꯩꯗꯤ ꯉꯁꯤꯗꯤ ꯑꯌꯨꯛꯇ ꯆꯔꯥ ꯋꯥꯜꯂꯒ ꯆꯠꯂꯅꯤ꯫ ꯑꯩꯈꯣꯏ ꯌꯨꯝꯗ ꯍꯟꯗꯣꯔꯦꯕ, ꯑꯗꯨꯅ ꯅꯦꯅꯦꯒ ꯃꯧꯒꯅꯦ ꯍꯥꯞꯄꯤꯕ꯫ ꯅꯦꯅꯦ ꯍꯣꯏ ꯃꯊꯛꯇ ꯂꯩꯔꯤꯅꯦꯕ, ꯑꯗꯣ ꯀꯨꯝꯊꯔꯦ ꯑꯩꯈꯣꯏ꯫ ꯂꯣꯏꯁꯜ ꯂꯣꯏꯔꯒ ꯀꯨꯝꯊꯔꯦ꯫ ꯅꯦꯅꯦ ꯍꯣꯏꯗꯒꯤ ꯊꯣꯛꯑꯦ, ꯌꯨꯝꯗ ꯍꯜꯂꯦ꯫ ꯅꯨꯡꯁꯤꯠꯁꯤꯒꯗ ꯄꯔꯨꯁꯦ ꯅꯨꯡꯉꯥꯏꯅ ꯇꯨꯝꯃꯤꯁꯦ ꯌꯦꯡꯉꯨ꯫ ꯑꯗꯨꯒ ꯃꯥꯏ ꯇꯨꯄꯤꯁꯦ ꯄꯥꯏꯗꯣꯔꯦ ꯍꯥꯏꯅꯁꯨ ꯄꯥꯏꯔꯒꯁꯨ ꯆꯠꯂꯤ꯫ ꯌꯨꯝ ꯌꯧꯔꯛꯑꯦ, ꯑꯩꯒꯤ ꯔꯨꯝꯗꯁꯨ ꯆꯪꯉꯛꯑꯦ꯫ ꯑꯗꯣ ꯍꯧꯖꯤꯛ ꯄꯔꯞ ꯄꯔꯞ ꯇꯧꯅ ꯆꯥꯛ ꯊꯣꯡꯗꯣꯛ ꯂꯣꯏꯕꯒ ꯑꯩꯈꯣꯏ ꯑꯃꯨꯛ, ꯑꯩꯈꯣꯏ ꯃꯥ ꯍꯌꯦꯡ ꯂꯥꯛꯇꯣꯏꯅꯦ, ꯑꯗꯨꯒꯤ ꯄꯣꯠ ꯆꯩ ꯈꯔ ꯂꯩꯔꯨꯅꯤ, ꯄꯥꯂꯣꯡꯒꯥꯠ ꯕꯖꯥꯔ ꯆꯠꯇꯣꯏꯅꯤ꯫ ꯄꯥꯂꯣꯡꯒꯥꯠ ꯕꯖꯥꯔ꯫ ꯑꯩꯈꯣꯏ ꯃꯥ ꯍꯌꯦꯡ ꯂꯥꯛꯇꯣꯏꯁꯦ ꯀꯩ ꯉꯥ ꯄꯤꯖꯗꯣꯏꯅꯣ ꯌꯦꯡꯒꯦ ꯇꯧꯔꯤꯅꯤ꯫ ꯁꯥꯔꯦꯡꯗꯤ ꯂꯧꯒꯦ ꯈꯜꯂꯤꯅꯤ꯫ ꯕꯖꯥꯔ ꯍꯥꯞꯇꯣꯏꯔꯥ? ꯄꯥꯂꯣꯡꯒꯥꯠ, ꯄꯥꯂꯣꯡꯒꯥꯠ ꯍꯥꯏꯁꯦ ꯁꯤꯅ ꯂꯣꯏꯔꯕ ꯍꯥꯏꯁꯦ꯫ ꯂꯩꯔꯝꯒꯅꯤ ꯉꯥꯒꯤ ꯑꯇꯩꯁꯨ ꯃꯌꯥꯝ ꯑꯃ꯫ ꯀꯩꯅꯣꯅꯦ? ꯑꯇꯩꯁꯨ ꯂꯩꯔꯝꯒꯅꯤꯅꯦ꯫ ꯄꯥꯂꯣꯡꯒꯥꯠ ꯕꯖꯥꯔꯅꯤ꯫ ꯄꯨꯔꯥ ꯃꯨꯟꯗꯤ ꯑꯣꯏꯁꯦ ꯕꯨꯗꯨ꯫ ꯑꯅꯤ 100 ꯍꯥꯏ, ꯑꯅꯤ ꯂꯧꯔꯣ꯫ ꯀꯔꯤꯅꯣ 100 ꯍꯥꯏꯁꯦ? ꯑꯅꯤ 100꯫ ꯈꯥꯖꯤꯡꯁꯤꯒ ꯑꯃꯁꯤꯒ? ꯉꯥꯁꯦ ꯂꯝꯕꯤ ꯁꯥꯟꯅꯩꯁꯤ ꯌꯦꯡꯉꯨꯅꯦ ꯃꯥꯅ꯫ ꯇꯤꯡ꯫ ꯑꯃꯨꯛꯀ ꯇꯧꯔꯣ꯫ ꯇꯤꯡ꯫ ꯑꯆꯥꯄꯣꯠ ꯍꯥꯟꯅ ꯂꯧꯈꯤꯒꯦ꯫ ꯍꯥꯎꯕꯅꯤ ꯁꯤꯗꯤ꯫ ꯂꯧꯔꯒꯦ꯫ ꯊꯥꯏꯅ ꯃꯃꯥꯡꯉꯩꯒꯤ ꯁꯤꯁꯨ ꯍꯥꯎꯕꯅꯤꯁꯦ꯫ ꯑꯗꯨ ꯅꯥꯏ꯫ ꯑꯗꯨ ꯅꯥꯅꯤ꯫ ꯑꯗꯨ ꯅꯥꯏ꯫ ꯑꯣꯔꯗꯔ ꯇꯧꯁꯟꯈ꯭ꯔꯒ? ꯑꯣꯔꯗꯔ ꯇꯧꯁꯟꯈ꯭ꯔꯒ ꯀꯃꯥꯏꯅ ꯂꯧꯗꯣꯏꯒꯦ? ꯂꯥꯏꯒꯤꯁꯨ ꯁꯤꯗ ꯍꯥꯞꯄꯒꯦ꯫ ꯉꯥ ꯍꯥꯞꯇ꯭ꯔ ꯂꯣꯏꯔꯦ꯫ ꯉꯥ ꯇꯣꯉꯥꯟꯅ꯫ ꯃꯨꯔꯤ꯫ ꯀꯣꯂꯍꯋꯥꯏ ꯌꯣꯜꯂꯤꯅꯦ ꯍꯧꯖꯤꯛꯐꯥꯎ꯫ মা, দাদা, ডিম কত? ডিম 60 টাকা। মানে আরো দে, আরো দে একটু। মাঝে মাঝে দিছে রে, পাতা দিছে। ꯈꯔ ꯄꯤꯌꯨꯒ ꯍꯥꯏꯖꯤꯟꯗꯅ꯫ 30 ꯍꯥꯏ, ꯃꯥꯏꯁꯤ 30 ꯍꯥꯏ, ꯃꯥꯏꯁꯤꯅ 20 ꯍꯥꯏ꯫ ꯀꯩꯗꯧꯔꯒꯦ ꯄꯤꯔꯁꯨ ꯁꯤ ꯂꯧꯕ ꯃꯥꯏꯁꯦ ꯅꯠꯇ꯭ꯔꯣ? 30 ꯍꯥꯏ ꯃꯤꯅꯦ꯫ এটা কত? 20 ꯍꯥꯏꯁꯤꯗꯤ꯫ 20 ꯍꯥꯏꯗꯤ ꯈꯜꯂꯗꯣꯏꯅꯦ꯫ ꯃꯌꯥꯝꯁꯤꯗꯩ ꯈꯜꯂꯒꯦ꯫ ꯂꯧ ꯍꯥꯏꯕꯅꯦ ꯄꯨꯗꯅ꯫ ꯀꯦꯖꯤ ꯑꯃ ꯂꯧꯗꯣꯏꯅꯦ, ꯄꯨꯂꯣ꯫ 2 ꯀꯦꯖꯤ 30 টাকা রাখো। 2 ꯀꯦꯖꯤ 30 টাকা রাখো। ꯌꯥꯔꯦ, 15ꯗ ꯀꯦꯖꯤ ꯑꯃ꯫ ꯐꯔꯦ, ꯑꯩꯈꯣꯏꯗꯤ ꯆꯥꯕꯁꯨ ꯆꯥꯗꯣꯏꯅꯤ꯫ ꯑꯗꯨꯅꯦ ꯍꯥꯏꯗꯣ꯫ ꯁꯤꯗꯤ ꯑꯗꯨꯃꯥꯏꯅ ꯉꯥꯛꯇꯪ꯫ ꯑꯋꯥꯕꯤ꯫ ꯄꯔꯨ ꯈꯟꯕ ꯍꯩ꯫ ꯈꯜꯂꯨ, ꯈꯜꯂꯨ꯫ ꯄꯔꯨ ꯀꯥꯏ ꯈꯜꯂꯨ꯫ ꯆꯤꯅꯤ ꯃꯉꯥ꯫ ꯉꯥꯔꯤ ꯂꯣꯏꯅ꯫ ꯊꯨꯝꯖꯥꯛꯄꯤꯒꯁꯦ ꯆꯥꯎ꯫ ꯉꯥꯔꯤꯒꯤ ꯁꯥꯏꯠ꯫ ꯎꯅꯕꯒꯤꯔꯣ ꯅꯪ ꯍꯥꯏꯁꯦ? ꯅꯪ ꯀꯌꯥꯝ ꯂꯧꯗꯣꯏꯅꯣ? ꯔꯥꯏꯁꯣꯏꯗꯤ ꯀꯌꯥ ꯊꯣꯛꯑꯦ? ꯀꯌꯥ ꯊꯣꯛꯑꯦ? ꯃꯥ ꯌꯥꯝ ꯈꯟꯕ ꯍꯩꯅꯦ꯫ 30꯫ ꯄꯔꯨ꯫ ꯄꯥꯏꯔꯣ, ꯄꯥꯏꯔꯣ, ꯉꯥ ꯄꯤꯔꯦꯗꯣ꯫ ꯄꯤꯔꯦꯗꯣ, ꯄꯤꯔꯦꯗꯣ, ꯂꯧꯁꯜꯂꯣ꯫ ꯍꯥꯞꯆꯜꯂꯣ꯫ ꯑꯣꯏꯅꯥꯅ ꯇꯧꯏꯁꯦ ꯌꯦꯡꯉꯣ꯫ ꯍꯥꯞꯆꯜꯂꯣ, ꯄꯥꯏꯗ ꯍꯥꯞꯆꯜꯂꯣ꯫ ꯄꯥꯏꯗ ꯍꯥꯞꯆꯜꯂꯣ, ꯄꯥꯏꯗ ꯍꯥꯞꯆꯜꯂꯣ꯫ তো? 40.5, 40। 10 টাকা নি? না, না, 20 টাকা, 30 টাকা। ꯎꯅꯥ ꯊꯥꯎ ꯂꯧꯗ꯭ꯔꯤꯅꯦ, ꯃꯔꯨꯅꯤꯅꯦ꯫ থালি আর বাটি দেও। গ্লাস। তো বেশি বড় নাই, বাচ্চা লাগে। ꯒ꯭ꯂꯥꯁ ꯑꯃꯗ ꯁꯤ ꯁꯨꯠꯇ ꯑꯣꯏꯒꯦꯁꯦ꯫ ꯒ꯭ꯂꯥꯁꯁꯦ ꯌꯥꯝ ꯄꯤꯛ ꯃꯥꯜꯂꯦ, ꯌꯦꯡꯉꯨꯅꯦ ꯃꯥ ꯄꯨꯊꯣꯔꯛꯏꯁꯦ꯫ না, ছোট এগু বেশি। বড় তো বড়। ꯄꯥꯕ꯭ꯂꯤꯛ ꯃꯆꯥ ꯅꯨꯄꯥ꯫ না, না, এইটো ছোট। বড় দেও, বড়। আর নাই নি? ꯃꯥꯅ ꯕꯣꯔꯣꯅ ꯗꯤꯖꯥꯏꯟ ꯅꯒꯣ꯫ ꯁꯦ, ꯁꯦ, ꯁꯤꯗꯤ ꯌꯥꯔꯦ, ꯁꯨꯃꯥꯏꯅ ꯌꯣꯛꯈꯠꯄꯁꯨ ꯌꯥꯔꯦ꯫ ꯗꯥꯛ ꯅꯠꯇ꯭ꯔꯥ ꯁꯤꯗꯤ? ꯑꯣꯏꯅ ꯅꯥꯏꯅꯤ, ꯗꯥꯛ ꯄꯣꯔꯁꯤ ꯇꯣ ꯕꯦꯁꯤ꯫ ꯂꯧꯔꯛꯇ꯭ꯔꯦ꯫ ꯃꯊꯪ ꯑꯇꯩꯁꯤꯒ ꯑꯃꯨꯛ ꯌꯦꯡꯉꯒꯦ꯫ ꯁ꯭ꯇꯤꯜ ꯊꯥꯜ ꯑꯔ ꯕꯥꯇꯤ ꯑꯁꯦ ꯅꯤ꯫ ꯑꯉꯥꯡꯒꯤ ꯌꯥꯔꯦ꯫ ꯗꯥꯛ ꯇꯥꯕ꯭ꯔꯥ ꯌꯦꯡꯉꯣ꯫ ꯇꯥꯗꯦ꯫ ꯁꯤ ꯌꯥꯔꯦ, ꯁꯤꯗꯤ꯫ ꯐꯖꯩꯗꯅ ꯁꯨꯃꯥꯏꯅ ꯑꯣꯏꯗꯤ ꯈꯔ꯫ ꯇꯦꯡꯒꯣꯠ꯫ ꯕꯥꯇꯤ꯫ ꯕꯥꯇꯤ꯫ বাটি। বন্তরাপুর তো বেজান আর তো দেখলাম না। আমার বাড়ি তো কিনারো, তে আমি বন্তরাপুর প্রায় তারাও তো কলকাতা থাকে। আমি তো আমরাঘাট বিয়া হইছে। ꯄꯥꯂꯣꯡꯘꯥꯠꯇꯒꯤ ꯁꯣꯞꯄꯤꯡ ꯇꯧꯕ ꯂꯣꯏꯔꯦ꯫ ꯑꯗꯩꯗꯤ ꯍꯧꯖꯤꯛ ꯌꯨꯝ ꯆꯠꯂꯒ ꯑꯃꯨꯛ ꯍꯌꯦꯡ ꯑꯩꯈꯣꯏ ꯃꯥ ꯂꯥꯛꯄꯒꯤ ꯂꯥꯡꯉꯨꯔꯒꯦ꯫ ꯑꯗꯨꯑꯣꯏꯗꯤ ꯚꯤꯗꯤꯑꯣꯁꯤꯁꯨ ꯂꯣꯏꯁꯤꯟꯖꯔꯒꯦ꯫ ꯕꯥꯏ꯫